ꯐ꯭ꯔꯤꯅ ꯐꯪꯂꯦ꯫ ꯍꯧꯈꯤꯕ ꯏꯔꯥꯏ ꯅꯨꯃꯤꯠꯇ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯨꯝꯕꯤ ꯄꯨꯂꯤꯁ ꯁ꯭ꯇꯦꯁꯟꯅ ꯀꯣꯟꯕ ꯋꯥꯉꯨ ꯁꯟꯗꯈꯣꯡ ꯂꯤꯇꯥꯟ ꯃꯈꯣꯡꯒꯤ ꯃꯄꯥꯗ ꯃꯅꯤꯄꯨꯔ ꯇꯨꯔꯦꯜꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯆꯩꯔꯦꯜ ꯃꯥꯡꯖꯤꯜꯗꯒꯤ ꯁꯣꯔꯣꯏꯈꯥꯡꯕꯝ ꯁꯟꯖꯣꯏ, ꯆꯍꯤ 40, ꯑꯄꯣꯛꯄ ꯑꯦꯁ ꯏꯕꯣꯝꯆꯥꯒꯤ ꯑꯁꯤꯕ ꯍꯛꯆꯥꯡ ꯉꯁꯤ ꯐꯪꯈ꯭ꯔꯦ꯫ ꯂꯩꯈꯤꯗ꯭ꯔꯕ ꯁꯣꯔꯣꯏꯈꯥꯡꯕꯝ ꯁꯟꯖꯣꯏꯒꯤ ꯑꯁꯤꯕ ꯍꯛꯆꯥꯡ ꯑꯗꯨ ꯃꯍꯥꯛꯅ ꯂꯨꯞꯈꯤꯕ ꯃꯅꯤꯄꯨꯔ ꯇꯨꯔꯦꯜꯒꯤ ꯃꯐꯝ ꯑꯗꯨꯗꯒꯤ ꯀꯤꯂꯣꯃꯤꯇꯔ 7 ꯂꯣꯝ ꯆꯠꯂꯒ ꯂꯩꯕ ꯄꯣꯝꯕꯤꯈꯣꯛ ꯃꯈꯥ ꯂꯩꯀꯥꯏ ꯃꯄꯥꯗꯒꯤ ꯐꯪꯈꯤꯕꯅꯤ꯫ ꯍꯧꯈꯤꯕ ꯅꯨꯃꯤꯠ ꯈꯔꯅꯤꯒꯤ ꯃꯃꯥꯡꯗꯒꯤ ꯃꯍꯥꯛꯀꯤ ꯍꯛꯆꯥꯡ ꯊꯤꯕ ꯐꯪꯗꯅ ꯂꯥꯛꯈꯤꯕꯅꯤ ꯍꯥꯏꯔꯤ꯫ ꯑꯗꯨꯒ ꯃꯌꯥꯝ, ꯁꯤꯒꯤ ꯌꯨꯇꯨꯕ ꯆꯦꯅꯦꯜꯁꯤ ꯊꯕꯛ ꯏꯪꯈꯥꯡꯒꯁꯨ ꯃꯔꯤ ꯂꯩꯅꯕ ꯆꯦꯅꯦꯜ ꯑꯃꯅꯤ꯫ ꯑꯞꯗꯦꯠ ꯑꯗꯣ ꯍꯧꯖꯤꯛ ꯊꯕꯛ ꯏꯪꯈꯥꯡ ꯈꯔꯁꯨ ꯂꯥꯛꯑꯦ, ꯑꯗꯨ ꯑꯞꯗꯦꯠ ꯄꯤꯖꯔꯛꯀꯦ, ꯍꯣꯔꯦꯟ ꯅꯨꯡꯗꯥꯡꯋꯥꯏꯔꯝꯒꯨꯝꯕ ꯄꯤꯖꯔꯛꯀꯦ꯫ ꯑꯗꯨꯒ ꯃꯌꯥꯝ ꯌꯦꯡꯃꯤꯟꯅꯔꯁꯤ ꯀꯔꯝ ꯀꯔꯝꯕ ꯊꯕꯛꯅꯣ ꯍꯥꯏꯕꯗꯣ꯫ And thank you. Bye bye.